ꯆꯥꯔꯃꯤꯅ ꯅꯨꯡꯉꯥꯏꯔꯦ꯫ ꯕꯥꯏ, ꯐꯔꯦ꯫ ꯉꯁꯤꯗꯤ ꯀꯥꯖꯔꯦ, ꯃꯥ ꯅꯨꯡꯉꯥꯏꯔꯦ꯫ ꯑꯩꯒ ꯐꯃꯨꯡ ꯀꯥꯒꯦ ꯍꯥꯏꯔꯛꯄ꯭ꯔꯣ? ꯃꯤ ꯄꯥꯀꯤ ꯈꯔꯕꯣ? ꯑꯩꯁꯨ ꯄꯥꯀꯤ ꯈꯔꯕꯣ? ꯂꯪꯉꯣꯏ꯫ ꯂꯪꯉꯣꯅꯦ꯫ ꯂꯪꯉꯣꯅꯦ꯫ ꯂꯪꯉꯣ ꯍꯥꯏꯗꯣ꯫ ꯃꯥ ꯊꯣꯛꯄ ꯍꯩ ꯍꯥꯏꯗꯥꯏ? ꯀꯩꯅꯣ? ꯁꯣꯏꯔꯦ ꯅꯣꯏ ꯑꯅꯤ꯫ ꯀꯩꯅꯣ ꯍꯥꯏꯗꯣ? ꯀꯨꯏꯔꯦ ꯃꯣꯏ ꯆꯠꯈꯤꯕ, 1 ꯘꯟꯇꯥ ꯃꯃꯥꯡꯗ ꯆꯠꯈ꯭ꯔꯕꯅꯦ꯫ ꯀꯅꯥ? ꯀꯅꯥ? ꯏꯅꯝꯃ ꯖꯥꯇꯤꯅꯦ, ꯁꯨꯖꯥꯇꯥꯅꯦ, ꯏꯟꯗꯣꯟ ꯃꯣꯂꯤꯅꯦ, ꯑꯗꯣ ꯏꯅꯝ ꯁꯨꯖꯥꯇꯥ ꯍꯥꯏ ꯀꯅꯥ? ꯀꯅꯥꯅꯣ ꯁꯨꯖꯥꯇꯥ ꯍꯥꯏꯕꯣ? ꯃꯧ ꯌꯦꯡꯁꯦ ꯈꯔ ꯖꯥꯠꯂꯣ? ꯃꯣꯏ ꯍꯣꯕꯅꯦ ꯀꯩꯅꯣ ꯃꯣꯏ ꯀꯥꯔꯅꯤ꯫ ꯇ꯭ꯌꯨꯕ ꯂꯥꯏꯠ ꯀꯗꯣꯝꯗꯅꯣ? ꯍꯧꯔꯒꯦ, ꯍꯧꯔꯒꯦ꯫ ꯑꯆꯣꯠꯄ ꯌꯥꯎꯕꯅꯦ, ꯃꯅꯤꯄꯨꯔ꯫ ꯃꯅꯝꯗꯤ ꯍꯧꯗ꯭ꯔꯕ꯫ ꯑꯣ, ꯑꯦꯟꯗꯣꯔꯁ ꯇꯧꯗꯣꯔꯤ, ꯑꯦꯟꯗꯣꯔꯁ ꯇꯧꯗꯣꯔꯤ, ꯍꯥꯏ꯫ ꯊꯣꯛꯇ꯭ꯔꯦ꯫ ꯊꯣꯛꯇ꯭ꯔꯦ, ꯊꯣꯛꯇ꯭ꯔꯦ꯫ ꯑꯗꯨ ꯍꯧꯖꯤꯛ ꯊꯣꯛꯑꯦ꯫ ꯊꯣꯛꯑꯦ꯫ ꯀꯥꯟꯅꯗ꯭ꯔꯦꯅꯦ ꯅꯪꯒꯤꯁꯦ꯫ ꯅꯪꯅ ꯑꯗꯨꯃꯥꯏꯅ ꯇꯧꯅꯤ ꯍꯥꯏꯔꯗꯤ ꯃꯦꯀꯞꯁꯨ ꯇꯧꯖꯔꯛꯀꯗꯕ꯫ ꯑꯃꯁꯦ ꯑꯅꯧꯕ ꯂꯥꯛꯑꯣ, ꯄ꯭ꯔꯤꯇꯤꯗꯨ꯫ ꯄꯣ ꯑꯃꯈꯛꯀ꯫ ꯃꯌꯦꯛ꯫ ꯅꯦꯅꯦꯗ ꯄꯤꯔꯣ, ꯅꯦꯅꯦꯗ ꯑꯃꯒ꯫ ꯁꯤꯇꯤ, 10꯫ ꯅꯦꯅꯦꯗ ꯑꯃꯒ꯫ 10꯫ ꯅꯦꯅꯦꯗ ꯄꯤꯔꯣ ꯑꯃꯒ꯫ ꯅꯦꯅꯦ꯫ 20꯫ ꯅꯦꯅꯦꯗ ꯄꯤꯔꯣ꯫ ꯅꯦꯅꯦꯗ ꯀꯥꯎꯈ꯭ꯔꯦ ꯃꯥ ꯂꯣꯏꯅ꯫ ꯍꯥꯎꯕꯅ ꯆꯥꯍꯧ ꯆꯦꯝꯕꯥꯛꯁꯦ꯫ ꯑꯩꯒꯤ ꯃꯄꯨꯝ ꯄꯤꯔꯛꯎꯅꯦ꯫ ꯍꯣꯏ, ꯉꯉꯥ꯫ ꯍꯣꯏ, ꯅꯣꯏ ꯑꯍꯨꯝ ꯍꯥꯏ ꯇꯧꯔꯣ꯫ ꯅꯣꯛꯎ ꯌꯦꯡꯒꯦ, ꯅꯣꯛꯎ, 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 ꯑꯍꯨꯝ ꯆꯪ ꯅꯣꯛꯎ ꯌꯦꯡꯒꯦ꯫ ꯅꯣꯛꯑꯣ, ꯅꯣꯛꯑꯣ꯫ ꯑꯦ, ꯐꯖꯕꯅ ꯂꯣꯏꯔꯦꯅꯦ꯫ ꯇꯁꯦꯡꯕ ꯍꯥꯎꯕꯔꯣ? ꯍꯥꯎꯕꯔꯣ? ꯅꯣꯛꯎ ꯆꯪꯉꯦ, ꯅꯣꯛꯎ, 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 ꯅꯣꯛꯎ꯫ ꯅꯣꯏꯁꯤꯁꯨ꯫ ꯅꯦ ꯃꯃꯤꯡ ꯀꯩ ꯀꯧꯔꯤ? ꯂꯩꯅꯥ꯫ ꯑꯩꯁꯦ ꯏꯪꯂꯦꯝ ꯍꯥꯏ ꯇꯧꯔꯣ꯫ ꯖꯥꯠ ꯇꯦꯛꯄꯅꯦ ꯑꯗꯨꯅ꯫ ꯖꯥꯠ ꯇꯦꯛꯄ꯫ ꯁꯥꯕꯥꯁ, ꯅꯣꯏ ꯑꯃꯨꯛ ꯆꯥꯔꯧ꯫ 25 ꯗꯦ꯫ 7টা 10 দেও। 7টা 10। 7টা 10 দেও। গণি আমি। হরে কৃষ্ণ। লেলে, 2, 3, 3, 3, 3। ꯄ꯭ꯔꯤꯇꯤ, ꯗꯨꯡ ꯗꯨꯡ ꯂꯥꯎꯔꯦ ꯅꯪ ꯃꯤꯍꯨꯟꯗꯣ꯫ ꯃꯤꯍꯨꯟ ꯐꯥꯗꯧ꯫ ꯃꯤꯍꯨꯟ ꯐꯥꯗꯧ꯫ 2, 3। 2, 3। 3 ছক্কা 1 10। 3 ছক্কা 1 10। আরেকটা, আরেকটা। লাগালা, লাগালা। 1 10। 2 10। 1, 2, 3, 4, 5 ছক্কা 3। 1, 2, 3, 4, 5 ছক্কা। 1, 2, 3, 4, 5 ছক্কা। 2 3, 4, 3, 4, 3, 4, 3, 4, 3, 4, 3, 4। ꯉꯁꯤ ꯅꯦꯅꯦ ꯁꯨꯃꯤꯇ꯭ꯔꯥ ꯅꯝꯃꯦ ꯅꯅꯤꯈꯛ꯫ ꯅꯦꯅꯦ ꯍꯥꯏꯔꯣ, ꯅꯝꯕꯒꯤ ꯅꯨꯡꯉꯥꯏꯕ꯫ ꯅꯝꯕꯒꯤ ꯅꯨꯡꯉꯥꯏꯕꯒꯤ ꯐꯤꯂꯤꯡꯁ ꯍꯥꯏꯔꯣ ꯍꯥꯏꯕ꯫ ꯅꯍꯥꯅꯦ, ꯑꯩꯈꯣꯏꯒ ꯁꯥꯟꯅꯔꯦ, ꯑꯩꯈꯣꯏꯕꯨ ꯑꯍꯟ ꯍꯥꯏꯕꯨ ꯈꯪꯖꯗ꯭ꯔꯤ ꯑꯩꯈꯣꯏ꯫ ꯑꯗꯨꯅ ꯑꯩꯈꯣꯏꯅ ꯀꯥꯖꯔꯦ, ꯀꯥꯔꯃꯤꯅ ꯅꯨꯡꯉꯥꯏꯔꯦ꯫ ꯕꯥꯏ, ꯐꯔꯦ꯫ ꯉꯁꯤꯗꯤ ꯀꯥꯖꯔꯦ, ꯃꯥ ꯅꯨꯡꯉꯥꯏꯔꯦ꯫ ꯑꯩꯒ ꯐꯃꯨꯡ ꯀꯥꯒꯦ ꯍꯥꯏꯔꯣ꯫ ꯃꯅꯥꯂꯤ, ꯁꯦ ꯅꯤꯄꯥꯜꯒ ꯄꯨ꯫ ꯁꯦ, ꯗꯣꯛꯇꯔ, ꯗꯣꯛꯇꯔ ꯑꯅꯤꯒ ꯆꯠꯂꯣ, ꯆꯠꯂꯣ, ꯒꯥꯔꯤ ꯄꯨꯁꯜꯂꯣ, ꯃꯥ ꯌꯥꯝ ꯆꯥꯗꯕ ꯆꯥꯗꯕ ꯄꯤꯁꯦ꯫